ꯍꯤꯗꯥꯛ ꯀꯥꯟꯅꯔꯕ ꯄꯥꯝꯕꯤꯁꯤꯡ ꯀꯣꯅꯥ ꯍꯥꯏꯕ ꯍꯤꯔꯝ ꯑꯁꯤꯗ CSIR North East Institute of Science and Technology ꯂꯝꯐꯦꯜꯄꯥꯠꯀꯤ doctor Huidrom ꯕꯤꯔꯀꯨꯃꯥꯔꯅ ꯏꯕ ꯄꯥꯎꯗꯝ ꯑꯃ ꯇꯥꯃꯤꯟꯅꯁꯤ꯫ ꯀꯣꯅꯥ ꯄꯥꯝꯕꯤ ꯑꯁꯤ ꯑꯩꯈꯣꯏꯒꯤ ꯂꯝꯗꯝ ꯃꯅꯤꯄꯨꯔꯗ ꯊꯣꯏꯗꯣꯛꯅ ꯃꯔꯥꯡ ꯀꯥꯏꯅ ꯍꯧꯗ꯭ꯔꯕꯁꯨ, ꯀꯅꯥꯒꯨꯝꯕꯁꯤꯡꯅ ꯌꯨꯝꯒꯤ ꯑꯀꯣꯏꯕꯁꯤꯡꯗ ꯑꯗꯨꯃꯛ ꯊꯥꯅꯩ꯫ ꯀꯣꯅꯥ ꯄꯥꯝꯕꯤ ꯑꯁꯤ ꯏꯪꯂꯤꯁꯇ ꯕꯣꯔꯥꯁꯁ ꯄꯥꯝ ꯅꯠꯇ꯭ꯔꯒ ꯋꯥꯏꯟ ꯄꯥꯝ, ꯍꯤꯟꯗꯤꯗ ꯇꯥꯔ ꯅꯠꯇ꯭ꯔꯒ ꯇꯤꯟꯔꯥꯖ, ꯕꯦꯡꯒꯣꯂꯤꯗ ꯇꯥꯜ, ꯁꯪꯁꯀ꯭ꯔꯤꯠꯇ ꯃꯍꯠ, ꯎꯔꯗꯨꯗ ꯇꯥꯔ, ꯁꯥꯏꯟꯇꯤꯐꯤꯛ ꯅꯠꯇ꯭ꯔꯒ ꯕꯣꯇꯥꯅꯤꯀꯦꯜꯒꯤ ꯑꯣꯏꯕ ꯃꯃꯤꯡꯗ ꯕꯣꯔꯥꯁꯁ ꯐ꯭ꯂꯦꯕꯦꯂꯤꯐꯔ ꯅꯠꯇ꯭ꯔꯒ ꯕꯣꯔꯥꯁꯁ ꯐ꯭ꯂꯦꯕꯦꯂꯤꯐꯣꯔꯃꯤꯁ ꯅꯠꯇ꯭ꯔꯒ ꯇ꯭ꯔꯥꯏꯅꯦꯛꯁ ꯇꯨꯅꯤꯀꯥꯇꯥ ꯍꯥꯏꯅ ꯀꯧꯏ ꯑꯃꯁꯨꯡ ꯑꯦꯔꯦꯀꯦꯁꯤ ꯁꯥꯒꯩꯗ ꯆꯜꯂꯤ꯫ ꯁꯥꯒꯩ ꯑꯁꯤꯗ ꯆꯟꯕ ꯑꯇꯣꯞꯄ ꯃꯔꯨꯑꯣꯏꯕ ꯄꯥꯝꯕꯤ ꯈꯔꯗꯤ ꯋꯥ ꯄꯥꯝꯕꯤ, ꯌꯨꯕꯤ ꯄꯥꯝꯕꯤ, ꯊꯥꯡꯇꯨꯞ ꯄꯥꯝꯕꯤ ꯑꯁꯤꯅꯆꯤꯡꯕꯅꯤ꯫ ꯀꯣꯅꯥ ꯄꯥꯝꯕꯤꯒꯤ ꯕꯣꯇꯥꯅꯤꯀꯦꯜꯒꯤ ꯑꯣꯏꯕ ꯃꯃꯤꯡꯒꯤ ꯖꯤꯟꯁꯀꯤ ꯃꯃꯤꯡ ꯕꯣꯔꯥꯁ ꯍꯥꯏꯕꯁꯤ ꯒ꯭ꯔꯤꯛꯀꯤ ꯋꯥꯍꯩ ꯕꯣꯔꯥꯁꯣꯁ ꯍꯥꯏꯕꯁꯤꯗꯒꯤ ꯂꯧꯊꯣꯛꯄꯅꯤ꯫ ꯑꯗꯨꯒ ꯃꯁꯤꯒꯤ ꯋꯥꯍꯟꯊꯣꯛꯅ ꯊꯥꯡꯇꯨꯞ ꯄꯥꯝꯕꯤꯒꯤ ꯂꯩꯁꯤꯡ ꯍꯥꯏꯕꯅꯤ꯫ ꯑꯗꯨꯒ ꯁ꯭ꯄꯤꯁꯤꯁꯀꯤ ꯃꯃꯤꯡ ꯐ꯭ꯂꯦꯕꯦꯂꯤꯐꯔ ꯍꯥꯏꯕꯁꯤꯒꯤ ꯋꯥꯍꯟꯊꯣꯛꯅ ꯄꯥꯝꯕꯤ ꯑꯁꯤꯒꯤ ꯃꯅꯥ ꯑꯗꯨ ꯄꯨꯃꯥꯏ ꯃꯥꯟꯕꯗꯒꯤꯅꯤ꯫ ꯃꯌꯥꯝꯅ ꯊꯥꯖꯕꯒꯤ ꯋꯥꯡꯃꯗ ꯀꯣꯅꯥ ꯄꯥꯝꯕꯤ ꯑꯁꯤ ꯆꯍꯤ 100 ꯍꯦꯟꯅ ꯄꯨꯟꯁꯤꯕꯒꯤ ꯄꯥꯎꯗꯝꯁꯤꯡ ꯂꯩ꯫ ꯄꯥꯎꯗꯝꯁꯤꯡꯒꯤ ꯃꯇꯨꯡ ꯏꯟꯅ ꯀꯣꯅꯥ ꯄꯥꯝꯕꯤ ꯑꯁꯤ ꯇꯥꯃꯤꯜ ꯅꯥꯗꯨꯒꯤ ꯁ꯭ꯇꯦꯠ ꯇ꯭ꯔꯤꯅꯤ꯫ ꯌꯥꯝꯅ ꯂꯤꯔꯕ ꯇꯥꯃꯤꯜꯒꯤ ꯂꯥꯏꯔꯤꯛꯁꯤꯡꯗ ꯀꯣꯅꯥ ꯄꯥꯝꯕꯤꯒꯤ ꯀꯥꯟꯅꯕ ꯑꯁꯤ 801 ꯂꯩ ꯍꯥꯏꯅ ꯁꯤꯡꯊꯥꯅꯕꯒꯤ ꯄꯥꯎꯗꯝꯁꯤꯡ ꯂꯩ꯫ ꯀꯣꯅꯥ ꯄꯥꯝꯕꯤ ꯑꯁꯤ ꯐꯨꯠ 100 ꯐꯥꯎꯕ ꯋꯥꯡꯕ ꯑꯗꯨꯒ ꯃꯎ ꯑꯗꯨꯅ ꯐꯨꯠ 5.5 ꯐꯥꯎꯕ ꯀꯣꯟꯕ ꯌꯥꯝꯅ ꯆꯥꯎꯕ ꯎ ꯄꯥꯝꯕꯤ ꯑꯃꯅꯤ꯫ ꯄꯥꯝꯕꯤ ꯑꯁꯤꯒꯤ ꯃꯇꯣꯟꯗ ꯍꯨꯃꯥꯏ ꯃꯥꯟꯕ ꯐꯨꯠ 9 ꯐꯥꯎꯕ ꯄꯥꯛꯅ ꯐꯟꯗꯣꯛꯄ ꯃꯅꯥ 25ꯗꯒꯤꯅ 40 ꯐꯥꯎꯕ ꯄꯥꯜꯂꯤ꯫ ꯄꯥꯎꯗꯝꯁꯤꯡꯒꯤ ꯃꯇꯨꯡ ꯏꯟꯅ ꯀꯣꯅꯥ ꯄꯥꯝꯕꯤ ꯑꯁꯤ ꯏꯟꯗꯤꯌꯥ ꯑꯃꯁꯨꯡ ꯃꯁꯤꯒꯤ ꯑꯀꯣꯏꯕꯗ ꯂꯩꯕ ꯂꯩꯕꯥꯛꯁꯤꯡ ꯑꯃꯁꯨꯡ ꯈꯥ ꯅꯣꯡꯄꯣꯛ ꯑꯦꯁꯤꯌꯥꯒꯤ ꯂꯝꯗꯝꯁꯤꯡꯗꯒꯤ ꯍꯧꯔꯛꯈꯤꯕꯅꯤ꯫ ꯑꯗꯨꯕꯨ ꯄꯥꯝꯕꯤ ꯑꯁꯤ ꯉꯁꯤꯗꯤ ꯆꯥꯏꯅꯥꯒꯤ ꯃꯐꯝ ꯈꯔꯗ ꯊꯥꯈꯤꯕꯗꯒꯤ ꯃꯍꯧꯁꯥꯒꯤ ꯑꯣꯏꯕ ꯃꯑꯣꯡꯗ ꯍꯧꯈ꯭ꯔꯦ꯫ ꯀꯣꯅꯥ ꯄꯥꯝꯕꯤ ꯑꯁꯤ ꯇ꯭ꯔꯣꯄꯤꯀꯦꯜ ꯍꯥꯏꯕꯗꯤ ꯌꯥꯝꯅ ꯁꯥꯕ ꯏꯁꯤꯡ ꯏꯅꯤꯜ ꯋꯥꯡꯕ ꯃꯐꯝꯁꯤꯡꯗ ꯅꯤꯡꯊꯤꯖꯅ ꯍꯧꯏ꯫ ꯈꯪꯖꯤꯟꯕꯗ ꯀꯥꯟꯅꯕ ꯋꯥꯐꯝꯗꯤ ꯀꯣꯅꯥ ꯄꯥꯝꯕꯤ ꯑꯁꯤ ꯂꯥꯕ ꯑꯃꯁꯨꯡ ꯑꯃꯣꯝ ꯇꯣꯉꯥꯟ ꯇꯣꯉꯥꯟꯕ ꯄꯥꯝꯕꯤ ꯑꯣꯏꯅ ꯍꯧꯏ꯫ ꯄꯥꯝꯕꯤ ꯑꯁꯤꯒꯤ ꯃꯍꯩ ꯑꯁꯤ ꯁꯦꯟꯇꯤꯃꯤꯇꯔ 15ꯗꯒꯤꯅ 25 ꯐꯥꯎꯕ ꯆꯥꯎꯏ ꯑꯃꯁꯨꯡ ꯃꯗꯨꯒꯤ ꯃꯅꯨꯡꯗ ꯃꯔꯨ ꯑꯃꯗꯒꯤꯅ ꯑꯍꯨꯝ ꯐꯥꯎꯕ ꯌꯥꯎꯏ꯫ ꯀꯣꯅꯥ ꯄꯥꯝꯕꯤ ꯑꯁꯤ ꯃꯤꯑꯣꯏꯕꯅ ꯍꯤꯔꯝ ꯀꯌꯥꯃꯔꯨꯝꯗ ꯁꯤꯖꯤꯟꯅꯩ꯫ ꯁ꯭ꯀꯨꯜ, ꯀꯣꯂꯦꯖ, ꯌꯨꯅꯤꯚꯔꯁꯤꯇꯤ, ꯑꯣꯐꯤꯁ ꯑꯃꯁꯨꯡ ꯄꯥꯔꯛ, ꯍꯩꯀꯣꯜ ꯂꯩꯀꯣꯜꯅꯆꯤꯡꯕꯗ ꯑꯦꯚꯦꯅ꯭ꯌꯨ ꯇ꯭ꯔꯤ ꯑꯃ ꯑꯣꯏꯅ ꯀꯣꯅꯥ ꯄꯥꯝꯕꯤ ꯑꯁꯤ ꯌꯥꯝꯅ ꯄꯥꯝꯅ ꯊꯥꯅꯩ꯫ ꯈꯨꯡꯒꯪꯒꯤ ꯂꯝꯗꯝꯁꯤꯡꯗꯗꯤ ꯀꯣꯅꯥ ꯄꯥꯝꯕꯤꯒꯤ ꯃꯅꯥ ꯑꯁꯤ ꯌꯨꯝ, ꯁꯪꯒꯣꯏ ꯑꯃꯁꯨꯡ ꯁꯥ ꯁꯟꯒꯤ ꯃꯀꯣꯟꯒꯤ ꯃꯊꯛ ꯀꯨꯞꯄꯗ ꯁꯤꯖꯤꯟꯅꯩ꯫ ꯍꯥꯏꯔꯤꯕ ꯃꯅꯥ ꯑꯁꯤ ꯌꯥꯝꯗ꯭ꯔꯕꯗ ꯆꯍꯤ 2ꯒꯤ ꯃꯊꯛꯇ ꯆꯠꯄꯒꯤ ꯄꯥꯎꯗꯝꯁꯤꯡꯁꯨ ꯂꯩ꯫ ꯀꯣꯅꯥ ꯄꯥꯝꯕꯤꯒꯤ ꯃꯅꯥ ꯑꯁꯤ ꯃꯈꯜ ꯀꯌꯥꯒꯤ ꯂꯩꯇꯦꯡꯒꯤ ꯄꯣꯠꯊꯣꯛꯁꯤꯡ ꯁꯥꯕꯒꯤ ꯃꯊꯛꯇ ꯌꯨꯝꯗ ꯅꯨꯃꯤꯠ ꯈꯨꯗꯤꯡꯒꯤ ꯁꯤꯖꯤꯟꯅꯕ ꯄꯣꯠꯁꯤꯡ, ꯃꯔꯨꯑꯣꯏꯅ ꯊꯨꯝꯃꯣꯛ, ꯐꯛ, ꯐꯦꯟ, ꯇꯨꯄꯤ, ꯄꯣꯠꯆꯩꯁꯤꯡ ꯊꯝꯅꯕ ꯎꯄꯨ ꯃꯆꯥꯁꯤꯡ ꯁꯥꯕꯗꯁꯨ ꯄꯥꯛ ꯁꯟꯅ ꯁꯤꯖꯤꯟꯅꯩ꯫ ꯀꯣꯅꯥ ꯄꯥꯝꯕꯤꯒꯤ ꯃꯅꯥꯒꯤ ꯃꯈꯣꯛ ꯑꯁꯤ ꯁꯝꯕꯜꯒꯤ ꯃꯈꯣꯡ ꯑꯣꯏꯅꯕꯒꯤ ꯃꯊꯛꯇ ꯃꯗꯨꯗꯒꯤ ꯂꯧꯊꯣꯛꯄ ꯃꯁꯤꯡ ꯐꯥꯏꯕꯔ ꯑꯗꯨ ꯃꯈꯜ ꯀꯌꯥꯒꯤ ꯊꯧꯔꯤ ꯁꯥꯕꯗꯁꯨ ꯁꯤꯖꯤꯟꯅꯩ꯫ ꯀꯣꯅꯥ ꯄꯥꯝꯕꯤꯒꯤ ꯃꯎ ꯑꯁꯤ ꯑꯄꯤꯛꯄ ꯍꯤ ꯁꯥꯕꯗꯁꯨ ꯌꯥꯝꯅ ꯈꯨꯗꯣꯡ ꯆꯥꯏ꯫ ꯀꯣꯅꯥ ꯄꯥꯝꯕꯤꯒꯤ ꯎ ꯑꯃꯁꯨꯡ ꯃꯅꯥ ꯑꯗꯨ ꯑꯐꯕ ꯁꯤꯡ ꯑꯣꯏꯅ ꯁꯤꯖꯤꯟꯅꯕꯒꯤ ꯃꯊꯛꯇ ꯃꯩꯇꯥꯟ ꯂꯣꯛꯄꯁꯨ ꯌꯥꯏ꯫ ꯀꯣꯅꯥ ꯄꯥꯝꯕꯤꯒꯤ ꯃꯍꯩ ꯑꯁꯤ ꯍꯤꯡꯅ ꯅꯠꯇ꯭ꯔꯒ ꯃꯩꯗ ꯂꯧꯔꯒ ꯍꯥꯎꯅ ꯆꯥꯅꯩ꯫ ꯄꯥꯝꯕꯤ ꯑꯁꯤꯒꯤ ꯑꯅꯧꯕ ꯃꯌꯣꯟ ꯑꯃꯗꯤ ꯃꯅꯥ ꯑꯗꯨ ꯏꯟꯁꯥꯡ ꯑꯣꯏꯅ ꯊꯣꯡꯗꯨꯅ ꯆꯥꯅꯕꯒꯤ ꯄꯥꯎꯗꯝꯁꯤꯡ ꯂꯩ꯫ ꯀꯣꯅꯥ ꯄꯥꯝꯕꯤꯒꯤ ꯃꯇꯣꯟ ꯊꯪꯕ ꯎ ꯑꯗꯨꯒꯤ ꯃꯌꯥꯏ ꯊꯪꯕ ꯃꯇꯣꯡ ꯑꯗꯨ ꯀꯦꯛ ꯁꯥꯕꯗ ꯁꯤꯖꯤꯟꯅꯩ ꯑꯃꯁꯨꯡ ꯇꯣꯗꯤ ꯍꯥꯏꯔꯤꯕ ꯊꯛꯅꯕ ꯃꯍꯤ ꯑꯁꯤꯁꯨ ꯁꯦꯝꯅꯩ꯫ ꯀꯣꯅꯥ ꯄꯥꯝꯕꯤ ꯑꯁꯤ ꯃꯈꯜ ꯀꯌꯥꯒꯤ ꯑꯅꯥ ꯂꯥꯌꯦꯡꯗꯁꯨ ꯍꯤꯗꯥꯛ ꯑꯣꯏꯅ ꯁꯤꯖꯤꯟꯅꯕꯒꯤ ꯄꯥꯎꯗꯝꯁꯤꯡ ꯂꯩ꯫ ꯀꯣꯅꯥ ꯄꯥꯝꯕꯤꯒꯤ ꯑꯅꯧꯕ ꯃꯅꯥ ꯑꯗꯨ ꯄꯣꯞꯂꯤ ꯄꯣꯞꯂꯤ ꯁꯨꯒꯥꯏꯔꯒ ꯏꯁꯤꯡꯗ ꯑꯍꯤꯡ ꯑꯃ ꯇꯤꯡꯗꯨꯅ ꯆꯨꯝꯊꯣꯛꯂꯒ ꯂꯧꯕ ꯃꯍꯤ ꯑꯗꯨ ꯈꯣꯡ ꯍꯥꯝꯊꯕ, ꯅꯨꯄꯥ ꯑꯃꯁꯨꯡ ꯅꯨꯄꯤꯒꯤ ꯏꯁꯤꯡ ꯊꯣꯡꯗ ꯃꯅꯝ ꯅꯝꯊꯤꯕ, ꯃꯆꯨꯝ ꯆꯠꯄ ꯑꯃꯁꯨꯡ ꯀꯣꯛ ꯉꯥꯎꯔꯤ ꯉꯥꯎꯔꯤ ꯇꯧꯕ ꯑꯗꯨ ꯌꯥꯝꯅ ꯀꯨꯏꯔꯕ ꯃꯇꯝꯗꯒꯤ ꯂꯥꯌꯦꯡꯗꯨꯅ ꯂꯥꯛꯂꯤ꯫ ꯀꯣꯅꯥ ꯄꯥꯝꯕꯤꯒꯤ ꯅꯧꯇꯛ ꯇꯧꯕ ꯃꯔꯥ ꯑꯗꯨ ꯁꯨꯒꯥꯏꯔꯒ ꯂꯧꯕ ꯃꯍꯤ ꯑꯗꯨ ꯆꯥꯡ ꯅꯥꯏꯅ ꯄꯤꯊꯛꯄꯗ ꯏꯁꯤꯡ ꯌꯥꯐꯝ ꯇꯧꯗꯨꯅ ꯍꯛꯀꯤ ꯏꯁꯤꯡ ꯌꯥꯝꯅ ꯂꯤꯛꯄ, ꯁꯥꯕ ꯑꯃꯁꯨꯡ ꯆꯤꯛꯄ ꯅꯥꯕ ꯇꯧꯕꯗ ꯊꯣꯏꯗꯣꯛꯅ ꯀꯥꯟꯅꯍꯜꯂꯤ꯫ ꯐꯤꯔꯥꯛ ꯑꯃꯁꯨꯡ ꯃꯁꯤꯡꯈꯥ ꯆꯥꯎꯊꯣꯛꯄꯗ ꯑꯃꯗꯤ ꯊꯃꯣꯏꯒꯤ ꯃꯄꯥꯡꯒꯜ ꯁꯣꯟꯊꯕꯗ ꯀꯣꯅꯥ ꯄꯥꯝꯕꯤꯒꯤ ꯃꯄꯥꯜ ꯑꯗꯨ ꯃꯩ ꯊꯥꯗꯣꯛꯂꯒ ꯐꯪꯕ ꯎꯠ ꯑꯗꯨ ꯄꯤꯖꯗꯨꯅ ꯂꯥꯌꯦꯡꯕ ꯑꯁꯤ ꯌꯥꯝꯅ ꯉꯜꯂꯤꯉꯩ ꯃꯇꯝꯗꯒꯤ ꯆꯠꯅꯔꯛꯂꯤ꯫ ꯁꯣꯔ ꯍꯣꯟꯕꯗ ꯆꯅꯤꯡ ꯆꯃꯥꯡ ꯁꯝꯅꯗꯕ ꯑꯃꯗꯤ ꯊꯕꯥꯛ ꯈꯦꯕꯗ ꯀꯣꯅꯥ ꯄꯥꯝꯕꯤꯒꯤ ꯃꯔꯥ ꯑꯗꯨ ꯀꯪꯍꯜꯂꯒ ꯁꯨꯒꯥꯏꯔꯕ ꯃꯀꯨꯞ ꯑꯗꯨ ꯕꯤꯔꯤ ꯑꯣꯏꯅ ꯑꯣꯜꯂꯒ ꯄꯤꯊꯛꯄꯒꯤ ꯄꯥꯎꯗꯝꯁꯨ ꯂꯩ꯫ ꯀꯣꯅꯥ ꯄꯥꯝꯕꯤꯒꯤ ꯂꯩ ꯁꯥꯠꯄ ꯃꯀꯣꯛ ꯑꯗꯨ ꯊꯥꯡꯅ ꯐꯠ ꯀꯛꯊꯠꯂꯒ ꯌꯨꯡꯊꯗꯨꯅ ꯂꯧꯕ ꯃꯍꯤ ꯑꯗꯨ ꯍꯛꯆꯥꯡ ꯐꯅꯕ ꯇꯣꯅꯤꯛ ꯑꯃꯁꯨꯡ ꯌꯥꯝꯅ ꯊꯨꯅ ꯍꯛꯆꯥꯡꯒꯤ ꯁꯛꯇꯤ ꯄꯥꯡꯒꯜ ꯄꯤꯕ ꯉꯝꯃꯤ ꯍꯥꯏꯕꯒꯤ ꯄꯥꯎꯗꯝꯁꯨ ꯂꯩ꯫ ꯎꯟꯁꯥꯒꯤ ꯂꯥꯏꯅꯥ ꯃꯈꯜ ꯀꯌꯥꯗ ꯀꯣꯅꯥ ꯄꯥꯝꯕꯤꯒꯤ ꯑꯃꯨꯟꯕ ꯃꯍꯩꯒꯤ ꯃꯅꯨꯡꯗ ꯌꯥꯎꯕ ꯑꯅꯪꯕ ꯃꯍꯤ ꯑꯗꯨꯅ ꯆꯥꯡ ꯅꯥꯏꯅ ꯇꯩꯕꯗ ꯊꯣꯏꯗꯣꯛꯅ ꯀꯥꯟꯅꯕ ꯄꯤꯕ ꯉꯝꯃꯤ꯫ ꯍꯥꯏꯔꯤꯕ ꯃꯍꯤ ꯑꯗꯨ ꯃꯩꯅ ꯄꯣꯛꯄꯗꯁꯨ ꯇꯩꯕꯗ ꯌꯥꯝꯅ ꯊꯨꯅ ꯑꯆꯥꯛꯄ ꯎꯟꯁꯥ ꯑꯗꯨ ꯃꯍꯧꯁꯥꯒꯤ ꯃꯑꯣꯡꯗ ꯄꯨꯔꯛꯄꯗ ꯃꯇꯦꯡ ꯄꯥꯡꯉꯤ, ꯂꯣꯏꯅꯅ ꯑꯁꯣꯛꯄꯒꯤ ꯅꯥꯏ ꯆꯤꯡꯊꯣꯛꯄꯁꯨ ꯉꯝꯃꯤ꯫ ꯑꯔꯣꯏꯕꯗ ꯉꯁꯤꯒꯤ ꯄꯥꯎꯗꯝꯒꯤ ꯚꯤꯗꯤꯑꯣ ꯌꯦꯡꯕꯤꯔꯨ꯫ ꯄꯨꯝꯅꯃꯛꯄꯨ ꯊꯥꯒꯠꯆꯔꯤ꯫